ꯆꯦꯟꯅꯔꯤꯁꯦ ꯌꯦꯡꯉꯣ, ꯕꯦꯒ ꯄꯥꯏꯕꯅ ꯄꯥꯏꯕ꯫ ꯃꯩꯅꯦ ꯍꯧꯖꯤꯛ ꯅꯣꯡꯂꯩ ꯅꯨꯡꯁꯤꯠ ꯂꯥꯛꯄꯗꯨ ꯉꯥꯏꯔꯦ꯫ ꯑꯗꯨꯗꯣ ꯑꯩꯗꯤ ꯄꯔꯗꯥꯅꯤ ꯑꯗꯨꯝ ꯂꯩ, ꯅꯪ ꯐꯨꯔꯤꯠꯂꯣ ꯑꯗꯣ? ꯅꯠꯇꯦ꯫ ꯑꯩ ꯄꯨꯟꯁꯤꯗ ꯇꯧꯔꯛꯇꯕ ꯊꯕꯛꯅꯦ ꯃꯥꯅ ꯇꯧꯍꯜꯂꯤ ꯃꯌꯥꯝꯁꯦ꯫ ꯃꯌꯥꯝ ꯃꯥꯏ ꯋꯥꯏꯟ ꯃꯆꯨ ꯂꯩꯒꯦꯅ ꯑꯩꯁꯨ ꯁꯦꯛꯃꯥꯏ ꯃꯆꯨ ꯑꯃꯒ ꯑꯟꯗ꯭ꯔꯣ ꯃꯆꯨ ꯑꯃꯒ ꯂꯩꯔꯦ꯫ ꯑꯉꯥꯡꯒꯤ ꯈꯜꯂꯒ ꯅꯪ ꯁꯨꯝ ꯂꯩꯔꯤꯔꯣ ꯅꯪꯒꯤ? ꯑꯁ, ꯋꯥꯈꯜ ꯑꯃꯨꯛ ꯈꯜꯂꯤ꯫ ꯀꯔꯤ ꯄꯥꯝꯃꯤꯅꯣ? ꯆꯥꯟꯅꯕ ꯌꯦꯡꯉꯤꯅꯦ꯫ ꯕ꯭ꯂꯦꯛꯇꯨꯗꯤ ꯑꯃꯨꯛ ꯂꯩꯅꯤꯡꯗ꯭ꯔꯕ? ꯃꯌꯥꯝ, ꯉꯁꯤꯗꯤ ꯁꯣꯔꯣꯖꯤꯅꯤ ꯃꯥꯔꯀꯦꯠ ꯎꯠꯂꯛꯀꯦ꯫ ꯁꯝꯃꯔꯒꯤ ꯀꯔꯤ ꯀꯔꯤ ꯄꯣꯠ ꯌꯥꯎꯒꯦꯅ ꯍꯧꯖꯤꯛꯀꯥꯟꯁꯦ ꯂꯩꯕꯗꯤ ꯅꯠꯇꯦ, ꯑꯗꯨ ꯁꯤꯗ ꯑꯅꯣꯛ ꯑꯅꯤ ꯑꯃꯁꯨ ꯆꯠꯂꯦ꯫ ꯑꯗꯣ ꯍꯧꯖꯤꯛ ꯁꯝꯃꯔꯒꯤ ꯁꯦꯜ ꯇꯧꯕ꯭ꯔꯥ, ꯀꯔꯤ ꯀꯃꯥꯏꯅ ꯇꯧꯏ, ꯀꯔꯝ ꯀꯔꯝꯕ ꯄꯣꯠꯅ ꯍꯦꯟꯅ ꯍꯧꯖꯤꯛ ꯐꯪꯉꯤ ꯍꯥꯏꯕꯗꯨ ꯎꯠꯆꯔꯛꯀꯦ꯫ ꯃꯌꯥꯝ ꯂꯥꯛꯄꯤꯅꯤꯡꯕ ꯂꯩꯔꯒꯗꯤ ꯌꯦꯡꯕꯤꯔꯣ꯫ ꯅꯨꯡꯗꯥꯡ ꯋꯥꯏꯔꯝꯅꯤꯅ ꯃꯤꯗꯤ ꯐꯖꯅ ꯆꯤꯜꯂꯦꯍꯦ ꯁꯣꯔꯣꯖꯤꯅꯤ ꯃꯥꯔꯀꯦꯠꯁꯤꯗꯤ꯫ ꯁꯤꯗ ꯂꯝꯕꯤꯗꯒꯤ ꯃꯥꯔꯀꯦꯠꯇꯤ ꯆꯪꯗ꯭ꯔꯤꯕꯅꯤ, ꯁꯤꯁꯤꯅ ꯃꯄꯥꯟꯗꯒꯤ ꯍꯧꯔꯦ ꯃꯤ ꯆꯤꯟꯕꯁꯦ꯫ ꯁꯤꯗꯁꯨ ꯑꯅꯧ ꯑꯅꯧꯕ ꯀꯩꯅꯣ ꯁꯥꯒꯠꯂꯛꯑꯦ, ꯃꯣꯜꯒꯤ ꯇꯥꯏꯞ ꯑꯣꯏꯗꯣꯏꯔꯥ ꯃꯣꯏꯁꯦ ꯅꯥꯀꯟꯁꯤꯗ꯫ ꯑꯉꯥꯡ ꯃꯆꯥ ꯄꯤꯛꯇ꯭ꯔꯨ ꯄꯤꯛꯇ꯭ꯔꯨꯁꯨ ꯌꯣꯟꯕ ꯍꯧꯔꯦ ꯇꯨ꯫ ꯑꯉꯥꯡ ꯃꯆꯥ ꯃꯆꯥꯁꯤꯡ ꯌꯦꯡꯉꯣ꯫ ꯗꯥꯏꯃꯟ ꯃꯌꯥꯝ ꯑꯃ꯫ ꯅꯨꯡꯕꯨ ꯅꯨꯡꯁꯤ꯫ ꯁꯤꯗꯩꯗ ꯁꯅꯥ ꯂꯨꯄꯥ ꯃꯌꯥꯝ ꯑꯃ ꯂꯩꯔꯦ꯫ ꯁꯦ ꯂꯨꯄꯥ 200, 200, 250, 100꯫ ꯈꯣꯡꯒ꯭ꯔꯥꯎ, ꯍꯥꯄꯦꯟ, ꯐꯨꯔꯤꯠ, ꯃꯀꯣꯛ ꯉꯥꯡꯕꯤꯁꯨ ꯌꯥꯝ ꯂꯩꯔꯦ꯫ शॉप के अंदर कुछ भी लो, 100 रुपये, हमारे इधर पर। ꯑꯗꯨꯁꯨ ꯂꯨꯄꯥ 200 ꯄꯤꯔꯒ ꯄꯔꯗꯥ ꯃꯥꯟꯕꯤ ꯐꯨꯔꯤꯠ, ꯂꯨꯄꯥ 50 ꯄꯤꯕ ꯐꯨꯔꯤꯠꯁꯨ ꯌꯥꯎꯔꯤ ꯁꯤꯗꯩꯗ ꯇꯨ꯫ ꯂꯨꯄꯥ 50ꯒꯤ ꯐꯨꯔꯤꯠꯁꯨ ꯌꯥꯎꯔꯤ ꯁꯤꯗ꯫ 20 ꯄꯤꯕ ꯊꯤꯔꯦ꯫ ꯃꯈꯜ ꯃꯈꯜ ꯌꯥꯝ ꯂꯩꯔꯦ꯫ ꯁꯤꯗ ꯂꯩ ꯐꯖ ꯐꯖꯕ ꯂꯩꯔꯦ꯫ ꯑꯅꯣꯛ ꯊꯥꯅꯤꯡꯕ ꯀꯥꯡꯕꯨꯒꯤꯁꯦ ꯑꯅꯣꯛ ꯐꯖ ꯐꯖꯕ ꯂꯩꯔꯦ꯫ 20-20 रुपए में लेके जाओ इधर। ले लो इधर। ꯂꯨꯄꯥ 20-20ꯒꯤ ꯅꯦꯜ ꯄꯣꯂꯤꯁ ꯃꯌꯥꯝꯁꯦ ꯌꯦꯡꯉꯨ꯫ ले लो 20 रुपए में। ꯑꯩꯈꯣꯏ ꯁꯤꯗꯩꯗ ꯊꯣꯏꯊꯣꯏꯒꯤ ꯌꯨꯅꯤꯐꯣꯔꯝ ꯂꯧꯕ ꯂꯥꯛꯏꯅꯦ꯫ ꯃꯥ ꯁ꯭ꯀꯨꯜ ꯀꯥꯕ ꯍꯧꯗꯣꯔꯦ꯫ ꯁꯤꯗ ꯂꯩꯔꯦ ꯈꯣꯡꯎꯞ꯫ ꯈ꯭ꯋꯥꯡꯅ ꯄꯤꯛꯏꯗꯤ ꯃꯈꯣꯡꯅ ꯆꯥꯎꯋꯤ꯫ ꯑꯗꯨꯒ ꯃꯈꯣꯡꯗꯤ ꯌꯥꯝ ꯆꯥꯎꯕ, ꯑꯗꯨꯒ ꯃꯁꯥꯁꯦ ꯄꯥꯕꯅꯤꯅ ꯃꯈ꯭ꯋꯥꯡꯗꯤ ꯌꯥꯝ ꯄꯤꯛꯄ꯫ ꯑꯁ, ꯃꯥꯒꯤ ꯗ꯭ꯔꯦꯁ ꯃꯆꯨꯁꯤꯗꯤ ꯑꯔꯣꯏꯕꯤꯅꯤ ꯇꯧꯔꯤ꯫ ꯐꯨꯔꯤꯠ꯫ ꯑꯗꯨ ꯃꯥꯏ ꯊꯨꯞꯆꯔꯛꯀꯅꯤ, ꯅꯪ ꯀꯩꯅꯣ ꯇꯧꯗ꯭ꯔꯁꯨ꯫ ꯑꯗꯩ ꯑꯉꯧꯕ ꯗ꯭ꯔꯦꯁꯇꯨꯁꯨ ꯍꯥꯏꯐꯦꯠ ꯎꯠꯂꯣ꯫ ꯃꯣꯏ ꯗ꯭ꯔꯦꯁ ꯂꯩꯐꯝꯁꯦ ꯁꯣꯔꯣꯖꯤꯅꯤ ꯃꯥꯔꯀꯦꯠꯇ ꯂꯩꯌꯦꯕ꯫ ꯋꯤꯛꯂꯤ ꯁꯦꯂꯦꯛꯁꯟ ꯍꯥꯏꯌꯦ꯫ ꯁꯤ ꯁ꯭ꯀꯨꯜ ꯃꯌꯥꯝ KVꯒꯤ ꯀꯔꯤꯒꯤ ꯁ꯭ꯋꯥꯏꯗ ꯂꯣꯏ ꯂꯩꯕ ꯂꯥꯛꯅꯔꯦ꯫ ꯑꯉꯥꯡꯒꯤ ꯄꯨꯂꯞ ꯁꯤꯗꯩꯗ ꯌꯥꯎꯔꯦ꯫ ꯍꯧꯖꯤꯛ ꯑꯩꯈꯣꯏꯒꯤ ꯊꯣꯏꯊꯣꯏꯒꯤ ꯄꯩꯁꯥ ꯄꯥꯔꯤ꯫ ꯁꯣꯔꯣꯖꯤꯅꯤ ꯃꯥꯔꯀꯦꯠꯇꯅꯤ꯫ भैया, ꯀꯅꯥꯅꯣ ꯁꯤꯕꯣ? ये कितना? 150꯫ चार पीस में? ꯌꯥꯝ ꯇꯥꯡꯃꯜꯂꯦ꯫ ꯇꯥꯡꯃꯜꯂꯦ꯫ ꯁꯤ ꯃꯌꯥꯝ ꯀꯌꯥ ꯑꯣꯏꯔꯝꯗꯧ ꯃꯥꯜꯂꯦ? ꯃꯥ 150ꯅꯤ꯫ भैया, ये वाला कितना है? ꯑꯗꯨꯅ ꯑꯃꯨꯛ ꯐꯥꯒꯤ ꯇꯥꯗ꯭ꯔꯣ? ꯐꯥꯒꯤ ꯇꯥꯗꯕ ꯅꯨꯃꯤꯠꯇ ꯂꯧꯗꯣꯔꯤ꯫ ꯌꯥꯝ ꯁꯤꯟꯅꯕ꯫ ꯑꯩꯗꯤ ꯁꯤꯟꯅꯤꯡꯉꯤ ꯁꯤ ꯑꯣꯏꯅ꯫ ꯄꯨꯊꯣꯔꯛꯑꯣ꯫ ꯁꯦ꯫ ꯁꯤ ꯄꯥꯝꯃꯦ꯫ ꯀꯔꯝꯕꯅꯣ ꯑꯩꯅ ꯁꯤ ꯄꯥꯝꯃꯤꯁꯤꯅ? ꯄꯥꯝꯃꯦ ꯍꯥꯏꯕ꯫ ꯁꯤꯁꯦ꯫ ꯑꯗꯨ ꯌꯥꯎꯗꯦ ꯍꯥꯏꯔꯣ ꯅꯪ ꯁꯥꯏꯖꯇꯨꯗ? ꯍꯣꯏ, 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 ꯁꯤ ꯑꯄꯤꯛꯄ ꯑꯣꯏꯅ ꯂꯥꯛꯑꯦ ꯍꯥꯏꯕ꯫ है, उस नीचे में देखेंगे, इसमें भी मिल जाएगा, इस वाले में भी है, इस वाले में भी मिल जाएगा। ꯃꯃꯜꯗꯤ ꯆꯞ ꯃꯥꯟꯅꯩꯔꯣ ꯃꯣꯏ ꯃꯌꯥꯝꯁꯦ? 150 ꯉꯥꯛꯇ? ꯁꯤꯁꯤꯅ ꯐꯔꯕ? ꯈꯪꯗꯦꯗ꯫ ꯑꯩꯗꯤ ꯐꯖꯗꯦ ꯑꯗꯨꯗꯤ꯫ ꯁꯤꯅ ꯁꯅꯥ ꯃꯥꯜꯂꯦ, ꯁꯤꯗꯤ ꯌꯥꯝ ꯂꯪꯃꯜꯂꯦ꯫ ए, इसमें देखेंगे। ये सही है। ये देना ना आपको। राइट साइड में एक देखो। हाँ, ये सही है। सब एक है, इसका। ꯄꯤꯛꯑꯣꯏꯗ꯭ꯔꯣ ꯑꯗꯨꯕꯣ? ꯄꯤꯛꯇꯦ ꯑꯗꯨ꯫ ꯈꯨꯠ ꯂꯥꯎꯅ ꯑꯗꯨꯝ ꯆꯪꯈ꯭ꯔꯦ ꯍꯥꯏꯕ꯫ भैया, ये दे। थोड़ा कम होते तो। कम करेंगे, ज़्यादा नहीं बताते ना। ꯃꯈꯟ ꯃꯈꯟ ꯍꯧꯖꯤꯛꯀꯥꯟ ꯌꯥꯝ ꯆꯠꯅꯔꯤ ꯃꯥꯅꯦ꯫ ꯁꯤꯂꯥꯅ ꯍꯥꯏꯕ ꯆꯠꯅꯩ꯫ ꯑꯩꯗꯤ ꯈꯪꯗꯦꯀꯣ꯫ ꯁꯤꯗ ꯑꯩꯗꯤ ꯂꯣꯏ ꯌꯥꯎꯔꯦ꯫ ꯊꯥꯕꯗꯅꯦ ꯅꯨꯡꯉꯥꯏꯇꯦ ꯍꯥꯏꯕ꯫ ꯑꯗꯨ ꯁꯤꯁꯦ ꯑꯩꯅ ꯄꯥꯝꯕ꯫ भैया, वॉशिंग मशीन का फ्रिज का टेबल। ꯑꯗꯨ ꯅꯪꯒꯤ ꯁꯥꯏꯖꯇ ꯐꯪꯗꯕ? ꯁꯤꯁꯦ ꯄꯤꯛꯇ꯭ꯔꯨ ꯄꯤꯛꯑꯦꯕ꯫ 150 ꯉꯥꯛꯇꯅꯤ꯫ ꯁꯤꯒꯤ ꯁꯅꯥꯁꯤꯗꯤ ꯀꯅꯥ ꯁꯤꯗꯣꯏꯅꯣ? ꯁꯤꯗꯤ ꯕꯥꯍꯨꯕꯂꯤ ꯀꯥꯡꯕꯨꯅ ꯁꯤꯗꯧꯅꯤ꯫ ꯁꯥꯔꯤꯒ ꯁꯦꯠꯂꯒ ꯃꯤ ꯌꯥꯝ ꯁꯤꯟꯅꯩ ꯀꯩꯅꯣ꯫ ꯃꯌꯥꯡꯅ ꯁꯤꯕꯩ ꯋꯥꯅꯤ ꯀꯩꯅꯣ꯫ ꯍꯣꯏ꯫ ꯕꯥꯍꯨꯕꯂꯤ ꯐꯤꯂꯝ ꯀꯨꯝꯕꯗ꯫ ꯁꯤꯗꯤ ꯑꯉꯥꯡꯕ, ꯑꯁꯪꯕ꯫ बड़ा बड़ा मांग टीका है। 150 का। ꯑꯣ, ꯃꯔꯥꯏꯕꯛꯇ ꯊꯦꯠꯅꯕ, ꯅꯞꯅꯕ꯫ भैया, आपके यहाँ 150 ही। सारे 150 का। सब नहीं होते शुरू ना, ये सब 100 वाला, ये जो जितने ना, इसमें सिर्फ आपको ये वाला 150 का है, बाकी सब 100 वाला, ये सब 100 का है, ये सिर्फ 150 का है। अच्छा, अच्छा। हाँ, क्वालिटी में फ़र्क होगा थोड़ा। बाकी फिर उधर डिस्प्ले वाला लेगा तो 200, 250, 350। अच्छा, अच्छा। इधर सब 100 रुपये का। ये पोते वाला माला लेगा 100 का है। हाँ। ꯃꯌꯥꯝꯁꯤ ꯐꯨꯔꯤꯠꯁꯦ ꯐꯖꯕ꯭ꯔꯥ ꯌꯦꯡꯉꯨ꯫ ꯀꯅꯥ ꯂꯥꯛꯀꯦ? ꯃꯣꯏ ꯃꯅꯨꯡ ꯁꯠ ꯁꯠ ꯊꯥꯡꯖꯤꯟꯈ꯭ꯔꯤꯁꯤꯕꯣ? ꯄꯨꯂꯤꯁ ꯂꯥꯛꯄ꯭ꯔꯥ ꯀꯩꯅꯣ? ꯐꯨꯔꯤꯠ ꯀꯩꯅꯣꯁꯦ ꯂꯝꯕꯤꯗ ꯄꯨꯊꯣꯛ ꯄꯨꯊꯣꯛ ꯌꯣꯜꯂꯝꯕꯗꯣ ꯆꯤꯡꯁꯤꯟꯅꯔꯤꯁꯦ ꯎꯔꯕ? ꯃꯩꯅꯤ꯫ ꯃꯄꯥꯟꯗ ꯌꯣꯟꯕ ꯈꯛꯇ ꯅꯠꯇꯦ, ꯃꯅꯨꯡꯗ ꯌꯣꯟꯕꯁꯤꯅ ꯆꯦꯟꯅꯔꯤꯁꯦ ꯌꯦꯡꯉꯣ, ꯕꯦꯒ ꯄꯥꯏꯕꯅ ꯄꯥꯏꯕ꯫ ꯃꯩꯅꯤ꯫ ꯍꯧꯖꯤꯛ ꯅꯣꯡꯂꯩ ꯅꯨꯡꯁꯤꯠ ꯂꯥꯛꯄꯗꯨ ꯉꯥꯏꯔꯦ꯫ ꯐꯨꯔꯤꯠꯁꯦ ꯄꯥꯏꯔ ꯋꯥꯈꯜ ꯑꯃ ꯈꯜ ꯂꯩꯔꯝꯃꯦ꯫ ꯑꯁ, ꯑꯃꯁꯤꯅ ꯉꯁꯤꯗꯤ ꯇꯥꯟꯖꯥ ꯐꯪꯉꯦꯅ ꯑꯝꯇ ꯀꯩꯅꯣ ꯈꯨꯗꯤꯡꯒꯤ, ꯌꯣꯜꯂꯝꯕ ꯈꯨꯗꯤꯡꯒꯤ ꯆꯦꯟꯖꯟ ꯆꯦꯟꯖꯟ ꯂꯩꯈ꯭ꯔꯦ꯫ ꯁꯤꯃꯗꯤ ꯀꯃꯥꯏꯅ ꯇꯧꯅꯤ ꯉꯁꯤꯗꯤ? ꯑꯩꯈꯣꯏꯒꯤ ꯁꯟ ꯂꯝꯆꯥ ꯁꯪꯒꯣꯟꯗꯩ ꯊꯥꯗꯣꯔꯛꯄꯗꯣ ꯉꯥꯏꯔꯦ꯫ ꯊꯣꯏꯊꯣꯏ ꯃꯃꯥ ꯅꯠꯇꯦ ꯑꯗꯣ꯫ ꯑꯣ, ꯃꯃꯥꯅꯦ꯫ ꯅꯪꯅꯦꯅ ꯁꯤ ꯅꯨꯄꯤ ꯑꯃꯗ ꯃꯅꯥꯛꯇ ꯂꯦꯞꯄꯒ ꯐꯤ ꯄꯥꯏꯔꯤ꯫ ꯏꯀꯥꯏꯔꯦ꯫ ꯅꯠꯇꯦ, ꯊꯥ 2-3 ꯂꯩꯔꯀꯥꯟꯗ ꯀ꯭ꯋꯥꯇꯔꯗꯣ ꯑꯆꯣꯟꯕꯤ ꯑꯣꯟꯈꯤꯗꯣꯏꯔꯕ ꯑꯗꯨ ꯈꯣꯡꯒ꯭ꯔꯥꯎꯗꯣ? ꯄꯥꯝꯃꯒꯅ ꯁꯦꯠꯂꯣ, ꯀꯩꯗꯧꯔꯒꯦ? ꯑꯣ, ꯑꯣ, ꯁꯤ ꯂꯥꯛꯑꯦ, ꯁꯤ ꯂꯥꯛꯑꯦ, ꯁꯤ ꯂꯥꯛꯑꯦ꯫ ꯁꯤꯗ ꯒ꯭ꯔꯨꯞ ꯑꯃ ꯂꯥꯛꯑꯦ꯫ ꯁꯤꯗ ꯄꯨꯂꯤꯁꯁꯦ ꯆꯠꯈꯤꯕꯒ ꯑꯃꯨꯛ ꯂꯣꯏ ꯆꯤꯡꯊꯣꯛꯅꯔꯛꯏ ꯌꯦꯡꯉꯣ꯫ ꯊꯕꯛꯁꯦ ꯆꯤꯟꯈ꯭ꯔꯕ ꯇꯧꯔꯤꯁꯦ꯫ ꯄꯥꯝꯗ꯭ꯔꯕꯣ? ꯑꯁ, ꯋꯥꯈꯜ ꯑꯃꯨꯛ ꯈꯜꯂꯤ꯫ ꯀꯔꯤ ꯄꯥꯝꯃꯤꯅꯣ? ꯆꯥꯟꯅꯕ ꯌꯦꯡꯉꯤꯅꯦ꯫ ꯕ꯭ꯂꯦꯛꯇꯨꯗꯤ ꯑꯃꯨꯛ ꯂꯩꯅꯤꯡꯗ꯭ꯔꯕ? ꯃꯌꯥꯝ ꯑꯗꯨ ꯀꯣꯛꯊꯣꯛꯅꯔꯒ ꯕꯣꯔꯥ ꯑꯃ ꯂꯩꯔꯛꯑꯕꯅꯦ꯫ ꯁꯤꯂꯥꯒꯤ ꯐꯨꯔꯤꯠ ꯐꯤꯔꯣꯜ ꯉꯥꯛꯇꯅꯤ ꯁꯤ ꯕꯣꯔꯥꯁꯤꯃ꯫ ꯑꯉꯥꯡꯒꯤ ꯈꯜꯂꯒ ꯅꯪ ꯁꯨꯝ ꯂꯩꯔꯤꯔꯕ ꯅꯪꯒꯤ? ꯁꯤꯡꯒꯤ ꯂꯩꯔꯤꯅꯤ ꯀꯩꯅꯣ꯫ ꯀꯔꯤ? ꯑꯉꯥꯡ ꯊꯤꯟꯗꯣꯛ ꯊꯤꯟꯖꯤꯟ ꯇꯧꯔꯣꯏꯗ꯭ꯔꯣ? ꯑꯣ, ꯑꯩꯗꯤ ꯑꯉꯥꯡꯒꯤ ꯁꯨꯝ ꯈꯜꯂꯒ ꯅꯪꯒꯤ ꯁꯨꯝ ꯂꯩꯔꯤꯔꯥ ꯍꯥꯏꯕ ꯑꯣꯏꯕꯅꯤ꯫ ꯁꯥꯔꯣꯏꯗ꯭ꯔꯣ ꯑꯗꯨꯗꯤ, ꯊꯥꯗ꯭ꯔꯣ? ꯅꯪ ꯈꯟꯖꯧ, ꯑꯩ ꯁꯨꯝ ꯍꯪꯉꯤꯅꯦ, ꯐꯤꯗꯣ ꯌꯥꯝ ꯊꯥ ꯃꯥꯟꯕ ꯌꯦꯡꯉꯨ꯫ ꯄꯣꯠꯁꯤꯡꯁꯤꯅ ꯑꯩꯒꯤ ꯃꯣꯏꯗ ꯇꯣꯟꯈꯤꯕꯒꯤ ꯄꯤꯕ ꯂꯥꯛꯄꯗꯨ ꯉꯥꯏꯔꯦ꯫ ꯇꯥꯟꯅ ꯇꯥꯟꯅꯅ ꯄꯣꯠꯁꯦ ꯑꯩꯉꯣꯟꯗꯩꯗ ꯂꯧꯔꯣ, ꯂꯧꯔꯣ ꯍꯥꯏꯕ꯫ ꯌꯦꯡꯉꯨꯀꯣ, ꯂꯥꯛꯑꯅꯤ ꯌꯦꯡꯉꯨꯀꯣ, ꯃꯊꯪ ꯃꯊꯪ ꯑꯃꯁꯨ ꯑꯃꯨꯛ ꯂꯥꯛꯑꯅꯤ ꯌꯦꯡꯉꯨꯀꯣ꯫ ꯑꯁ, ꯑꯁꯤꯃꯗꯤ ꯑꯩꯉꯣꯟꯗ ꯆꯪꯉꯝꯗ꯭ꯔꯦ꯫ ꯐꯣꯟ ꯅꯝꯃꯦ ꯈꯪꯉꯕ ꯀꯩꯅꯣ? ꯁꯦ꯫ ꯅꯨꯡꯗꯥꯡꯋꯥꯏꯔꯝ ꯌꯧꯔꯛꯄꯒꯤ ꯍꯧꯖꯤꯛ ꯋꯦꯗꯔꯁꯨ ꯅꯨꯡꯉꯥꯏꯕ ꯑꯣꯏꯔꯦ, ꯆꯠꯄꯗꯁꯨ ꯅꯨꯡꯉꯥꯏꯔꯦ꯫ ꯁꯦ, ꯑꯁ꯭ꯋꯥꯏꯗ ꯖꯨꯁ ꯑꯃ ꯊꯛꯆꯜꯂꯒ ꯋꯥ ꯐꯔꯅꯤꯁꯦ, ꯊꯣꯏꯊꯣꯏꯁꯦ꯫ ꯑꯁ, ꯊꯥꯏꯅꯒꯤ ꯀꯩꯅꯣꯗ ꯇꯦꯕꯜ ꯂꯦꯝ ꯃꯌꯥꯝꯁꯦ ꯅꯨꯡꯁꯤꯗ꯭ꯔꯦ ꯌꯦꯡꯉꯨ꯫ ꯖꯤꯔꯥꯐ ꯂꯨꯄꯥ 100, ꯑꯉꯥꯡꯒꯤ ꯑꯁ ꯅꯨꯡꯁꯤ ꯅꯨꯡꯁꯤꯕ ꯁꯥꯟꯅꯄꯣꯠ ꯌꯥꯝ ꯌꯥꯎꯔꯦ꯫ ꯁꯤ ꯄꯥꯝꯕ꯭ꯔꯣ, ꯁꯤ ꯄꯥꯝꯕ꯭ꯔꯣ ꯍꯥꯏꯔꯛꯑꯣ꯫ ꯑꯉꯥꯡꯒꯤ ꯁꯥꯟꯅꯄꯣꯠ ꯅꯨꯡꯁꯤ ꯅꯨꯡꯁꯤꯕ ꯌꯥꯝ ꯌꯥꯎꯔꯦ꯫ ꯗꯥꯏꯅꯣꯁꯣꯔ ꯄꯥꯝꯕ꯭ꯔꯣ? ꯑꯁꯤ ꯉꯥꯅꯨꯁꯤꯅꯦ ꯅꯨꯡꯁꯤꯌꯦ ꯑꯩꯗꯤ꯫ ꯌꯥꯔꯕꯣ? ꯃꯥꯒꯤ 100 ꯉꯥꯛꯇ ꯑꯣꯏꯔꯝꯒꯅꯤ꯫ ꯈꯪꯗꯦꯗ, ꯉꯥꯅꯨꯁꯦ ꯐꯖꯔꯛꯇ꯭ꯔꯕꯣ? ꯁꯤ ꯀꯩꯅꯣ? ꯁꯤꯗꯒꯤ ꯑꯃ ꯁꯤ ꯀꯩꯅꯣꯁꯦ, ꯀ꯭ꯔꯤꯝ ꯃꯆꯨꯁꯦ ꯀꯩꯅꯣ? ꯔꯦꯕꯤꯠꯂꯣ? ꯔꯦꯕꯤꯠꯂꯣ ꯈꯪꯗꯦ꯫ ꯔꯦꯕꯤꯠ ꯃꯥꯜꯂꯦ, ꯔꯦꯕꯤꯠ꯫ ꯄꯦꯡꯒ꯭ꯋꯤꯟꯁꯤꯅ ꯍꯦꯜꯂꯦ ꯂꯥꯁꯇ꯫ ꯈꯤꯇꯪ ꯌꯨꯅꯤꯛ ꯑꯣꯏꯕꯗꯣ꯫ ꯕ꯭ꯂꯦꯁꯤ ꯃꯥꯜꯂꯦ ꯁꯤꯗꯤ꯫ ꯍꯧꯖꯤꯛ ꯁꯣꯔꯣꯖꯤꯅꯤ ꯅꯨꯡꯗꯥꯡ ꯑꯣꯏꯔꯦ꯫ ꯅꯨꯡꯗꯥꯡꯒꯤ ꯁꯣꯔꯣꯖꯤꯅꯤꯒꯤ ꯑꯣꯏꯕ ꯁꯛꯐꯝ ꯑꯃꯨꯛꯇ ꯌꯦꯡꯕꯤꯌꯨ꯫ ꯁꯣꯔꯣꯖꯤꯅꯤ ꯃꯥꯔꯀꯦꯠꯀꯤ ꯅꯨꯡꯗꯥꯡꯗ ꯑꯣꯏꯔꯤꯕ ꯁꯣꯏꯗꯅ ꯆꯥꯅ ꯊꯛꯅꯕꯁꯨ꯫ ꯉꯁꯤꯗꯤ ꯃꯌꯥꯝ ꯂꯩꯊꯔꯦꯍꯦ꯫ मैडम, स्ट्रॉबेरी ले जाओ, 100 के दो पैकेट। ꯁ꯭ꯇ꯭ꯔꯣꯕꯦꯔꯤ ꯑꯃꯨꯛꯁꯨ ꯑꯃꯨꯛ ꯍꯣꯡꯗꯔꯛꯑꯦ꯫ ꯅꯍꯥꯟ ꯑꯄꯠꯄ ꯉꯥꯛ ꯀꯣꯛꯐꯥꯏ ꯀꯥꯕꯗꯣ꯫ ꯉꯁꯤꯗꯤ ꯅꯃꯥꯁꯦ ꯂꯥꯛꯅ ꯐꯥꯅ ꯉꯝꯗ꯭ꯔꯦ, ꯍꯦꯛꯇ ꯆꯣꯡꯖꯟꯒꯦ꯫ 200 रुपये, 200 रुपये। ꯂꯣꯏ ꯐꯖꯩ, ꯆꯞ ꯃꯥꯟꯅꯩꯗ꯫ ꯁꯦꯠꯄꯗ ꯀꯩꯁꯨ ꯌꯥꯝ ꯈꯦꯠꯅꯔꯣꯏ ꯍꯥꯏꯕ꯫ ꯑꯗꯨꯁꯨ ꯐꯖꯩ꯫ ꯑꯗꯨꯝ ꯅꯪꯅ ꯁꯦꯠꯂ ꯆꯠꯄꯗꯅꯦ, ꯑꯅꯤꯗꯣ ꯁꯦꯠꯄꯗ ꯀꯩꯁꯨ ꯃꯆꯨ ꯄꯥꯛ ꯈꯪꯅꯔꯣꯏꯕ꯫ ꯑꯗꯨꯅ ꯑꯄꯥꯝꯕ ꯑꯃ ꯑꯗꯨꯝ ꯂꯧ꯫ ꯀꯔꯤ? ꯗꯁꯕꯤꯟꯗ ꯊꯥꯗꯈ꯭ꯔꯣ? ꯗꯁꯕꯤꯟ ꯊꯥꯗꯈ꯭ꯔꯣ꯫ ꯊꯛꯇꯣ, ꯊꯛꯇꯣ, ꯊꯛꯇꯣ꯫ ꯌꯦꯡꯉꯣ, ꯉꯁꯤꯗꯤ ꯑꯩꯈꯣꯏ ꯄꯣꯠꯁꯦ ꯆꯨꯝꯅ ꯈꯥꯎ ꯃꯆꯥ ꯑꯃꯅꯤꯗ ꯍꯥꯞꯄ ꯅꯨꯡꯉꯥꯏꯇꯦꯅ ꯉꯁꯤꯗꯤ ꯌꯦꯡꯉꯣ ꯇꯣ, ꯑꯆꯧꯕ ꯑꯃ ꯂꯧꯔꯕꯅꯦ ꯕꯦꯒ, ꯁꯤꯗꯩꯗ ꯍꯦꯛꯇ ꯅꯝꯃꯒꯦꯅ꯫ ꯃꯌꯥꯝ ꯇꯨ ꯀꯣꯛꯊꯣꯛꯅꯔꯒ ꯕꯣꯔꯥ ꯑꯃ ꯂꯩꯔꯛꯑꯕꯅꯦ꯫ ꯁꯤꯂꯥꯒꯤ ꯐꯨꯔꯤꯠ ꯐꯤꯔꯣꯜ ꯉꯥꯛꯇꯅꯤ ꯁꯤ ꯕꯣꯔꯥꯁꯤꯃ꯫ ꯉꯁꯤ ꯄꯦꯟꯅꯅꯕ ꯃꯥ ꯇꯧꯍꯜꯂꯒꯦꯅ, ꯉꯁꯤꯗꯤ ꯃꯥꯏ ꯄꯦꯟꯅꯅꯕ ꯂꯩꯕꯤꯔꯒꯦꯅ ꯑꯩꯈꯣꯏꯒꯤ ꯕꯣꯔꯥ ꯑꯃ ꯂꯩꯔ ꯂꯥꯛꯑꯕꯅꯦ꯫ ꯁꯣꯞꯄꯤꯡꯁꯦ ꯕꯣꯔꯥꯗ ꯑꯣꯏꯅ ꯇꯧꯔꯦ꯫ ꯉꯁꯤꯗꯤ ꯑꯩꯈꯣꯏ ꯁꯤꯂꯥꯁꯦ ꯁꯣꯞꯄꯤꯡ ꯇꯧꯗꯦꯅ ꯍꯥꯏꯕꯗꯨꯗ ꯁꯣꯞꯄꯤꯡ ꯇꯧꯔꯨꯔꯕꯅꯦꯕꯀꯣ꯫ ꯑꯗꯣ ꯁꯣꯔꯣꯖꯤꯅꯤ ꯃꯥꯔꯀꯦꯠꯇꯩ ꯍꯜꯂꯛꯏꯅꯦ꯫ ꯃꯥꯁꯦ ꯗꯨꯀꯥꯟ ꯈꯨꯗꯤꯡꯒꯤ ꯆꯪ ꯍꯦꯛꯇ ꯂꯦꯞꯈꯤꯕ, ꯍꯦꯛꯇ ꯂꯦꯞꯈꯤꯕ, ꯑꯃꯃꯨꯛ ꯂꯩꯔꯦꯗꯅ ꯃꯊꯪꯗ ꯑꯃꯨꯛ ꯍꯦꯛꯇ ꯂꯦꯞꯈꯤꯕ꯫ ꯑꯗꯣ ꯉꯁꯤꯗꯤ ꯄꯣꯠꯁꯦ ꯄꯨꯕ ꯀꯣꯟꯅꯗꯗꯅ ꯇꯨ ꯕꯣꯔꯥ ꯑꯃꯁꯨ ꯂꯧꯔꯦ꯫ ꯑꯗꯣ ꯃꯌꯥꯝ ꯕꯣꯔꯥꯁꯦ ꯊꯥꯡꯕ ꯋꯥꯔꯝꯃꯤꯅ ꯑꯩ ꯀꯣꯛꯊꯣꯡꯅꯔ ꯑꯣꯏꯅ ꯄꯨꯔꯒꯦ꯫ ꯁꯤꯁꯤꯅ ꯐꯔꯅꯤ ꯃꯌꯥꯝ꯫ ꯖꯦꯁꯤ ꯁꯥꯎꯔꯦ ꯃꯥ ꯎꯠꯇꯕꯒꯤ꯫ ꯖꯦꯁꯤ ꯁꯥꯎꯔꯦ꯫ ꯕꯣꯔꯥꯗ ꯑꯣꯏꯅ ꯇꯧꯔꯒꯦ꯫ ꯖꯦꯁꯤ ꯁꯥꯎꯔꯦ꯫ ꯌꯥꯎꯔꯤꯅꯦ ꯕꯦꯒꯁꯨ ꯇꯨꯡꯗꯁꯨ꯫ ꯇꯨꯡꯗꯁꯨ ꯌꯥꯎꯔꯤ꯫ ꯕꯣꯔꯥ ꯑꯃꯁꯨ, ꯑꯗꯨꯒ ꯇꯨꯡꯗ ꯕꯦꯒ ꯑꯃꯁꯨ꯫ ꯖꯦꯁꯤꯁꯦ ꯁꯥꯎꯔꯤꯁꯦ ꯀꯩꯒꯤꯅꯣ ꯈꯪꯕ꯭ꯔꯥ? ꯉꯁꯥꯏ ꯃꯥ ꯎꯠꯄꯤꯗꯦꯌꯦ꯫ ꯎꯠꯂꯣ, ꯃꯥꯁꯨ ꯎꯠꯂꯣ꯫ ꯎꯠꯂꯤꯁꯤꯗꯤ꯫ ꯅꯪꯅ ꯅꯝꯕꯗ ꯑꯩ ꯈꯤꯇꯪ ꯎꯠꯈꯤꯕꯗꯣ, ꯑꯗꯨꯗꯨꯒꯤ ꯁꯥꯎꯔꯤꯕ꯫ ꯑꯣ, ꯁꯣꯞꯄꯤꯡ ꯍꯜꯂꯛꯏꯅꯦ꯫ ꯃꯥ ꯌꯥꯎꯍꯟꯗꯕꯒꯤ ꯊꯣꯏꯊꯣꯏ ꯄꯨꯕ ꯌꯥꯎꯗꯦ, ꯉꯁꯥꯏꯗꯩ ꯁꯥꯎꯔꯤꯅꯦ꯫ ꯃꯌꯥꯝ, ꯑꯩꯈꯣꯏ ꯍꯧꯖꯤꯛ ꯕꯣꯔꯥ ꯑꯃ ꯂꯩꯔꯨꯕꯗꯣ ꯑꯩꯈꯣꯏ ꯀꯩ ꯀꯩꯅꯣ ꯍꯥꯏꯐꯦꯠ ꯎꯠꯆꯔꯛꯀꯦ꯫ ꯉꯁꯤꯗꯤ ꯃꯅꯤꯡ ꯊꯨꯡꯅꯕꯅ ꯍꯦꯛꯇ ꯇꯧꯔꯝꯅꯤ꯫ ꯃꯌꯥꯝꯅ ꯂꯩꯕꯤꯗꯦ, ꯂꯩꯕꯤꯗꯦ ꯍꯥꯏꯗꯣ ꯌꯦꯡꯉꯣ꯫ ꯑꯩꯈꯣꯏꯗꯤ ꯂꯩꯅꯤ, ꯂꯩꯔꯗꯤ ꯕꯣꯔꯥ ꯑꯃꯃꯝ ꯂꯩꯌꯦꯕ꯫ ꯁꯤꯅ ꯏꯍꯥꯟ ꯍꯥꯟꯕꯅ ꯊꯣꯏꯊꯣꯏꯒꯤ꯫ ꯇꯨ, ꯄꯦꯡꯒ꯭ꯋꯤꯟ꯫ ꯄꯥꯏꯔꯣ, ꯕ꯭ꯂꯦꯁꯤ꯫ ꯇꯤꯠ, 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 ꯇꯤꯠ꯫ ꯄꯥꯝꯕ꯭ꯔꯣ, ꯄꯥꯝꯗ꯭ꯔꯕꯣ? ꯑꯍꯥꯟꯕꯗ ꯗꯛ ꯅꯠꯇ꯭ꯔ ꯂꯩꯔꯝꯕꯗꯣ? ꯄꯦꯡꯒ꯭ꯋꯤꯟꯁꯦ ꯅꯨꯡꯁꯤꯌꯦꯅ ꯄꯦꯡꯒ꯭ꯋꯤꯟ ꯑꯃꯨꯛ ꯈꯟꯕ꯫ ꯗꯛꯇꯨꯁꯨ ꯅꯨꯡꯁꯤ, ꯂꯣꯏ ꯅꯨꯡꯁꯤꯍꯧꯋꯦꯗ꯫ ꯅꯪ ꯀꯔꯤꯅꯣ? ꯇꯨ, ꯃꯥꯒꯤ ꯍꯥꯟꯅ ꯂꯩꯔꯦ꯫ ꯃꯥꯒꯤ ꯍꯥꯟꯅ꯫ ꯁꯤ ꯇꯤ ꯁꯥꯔꯠ ꯇꯨ ꯁꯤꯗ ꯃꯇꯣꯟꯗ ꯂꯩꯔꯀꯥꯟꯗ ꯐꯖꯔꯦ꯫ ꯑꯣ, ꯁꯤꯁꯤꯅ ꯑꯩꯒꯤꯅꯦ꯫ ꯃꯆꯨꯁꯦ ꯑꯩ ꯄꯥꯝꯃꯦ꯫ ꯑꯩ ꯐꯨꯔꯤꯠ ꯑꯝꯇ ꯂꯤꯠꯅꯤꯡꯉꯥꯏ ꯂꯩꯇ꯭ꯔꯦ, ꯇꯤ ꯁꯥꯔꯠ ꯑꯝꯇ ꯂꯩꯇꯦꯅ꯫ ꯇꯤ ꯁꯥꯔꯠꯁꯤꯃ, ꯇꯤ ꯁꯥꯔꯠ ꯑꯅꯤ ꯂꯧꯔꯦ꯫ ꯃꯃꯜꯗꯤ ꯈꯔ ꯇꯥꯡꯉꯦ, ꯍꯥꯏꯗꯣꯛꯑꯔꯣꯏꯒꯦ꯫ ꯑꯩꯈꯣꯏ ꯃꯃꯜꯁꯦ ꯑꯇꯥꯡꯕ ꯉꯥꯛꯇꯅꯦ꯫ ꯑꯇꯥꯡꯕ ꯉꯥꯛꯇꯅꯤꯅ ꯍꯥꯏꯗꯣꯛꯑꯔꯣꯏ꯫ 200, 200 ꯄꯤꯗꯅ ꯑꯅꯤ ꯂꯩꯔꯛꯄꯅꯦ꯫ ꯁꯨꯝ ꯑꯌꯨꯛ ꯅꯨꯡꯗꯥꯡ ꯉꯥꯏꯍꯥꯛ ꯆꯠꯊꯣꯛ ꯈꯣꯠꯇꯣꯛꯄꯗ ꯂꯤꯠꯄ ꯅꯨꯡꯉꯥꯏꯇꯕ꯫ ꯇꯥꯡꯕ꯫ ꯑꯗꯩ ꯁꯤꯅ ꯁꯤꯂꯥꯒꯤ ꯑꯩꯈꯣꯏ ꯀꯩꯅꯣꯗꯨꯅꯦ꯫ ꯑꯗꯨꯗꯣ ꯑꯩꯗꯤ ꯄ꯭ꯔꯗꯥꯅꯤ ꯑꯗꯨꯝ ꯂꯩ, ꯅꯪ ꯐꯨꯔꯤꯠꯂꯣ ꯑꯗꯣ? ꯅꯠꯇꯦ꯫ ꯅꯨꯡꯁꯤꯗꯦ꯫ ꯑꯩ ꯃꯥ ꯄꯗꯥꯔ ꯑꯃ ꯂꯩꯈ꯭ꯔꯦꯅ ꯍꯥꯏꯅꯦ꯫ ꯄꯥꯝꯕ꯫ ꯑꯣ꯫ ꯂꯨꯄꯥ 100 ꯈꯛꯇꯅꯦ꯫ ꯑꯩꯗꯤ 100ꯒꯤ ꯍꯤꯁꯥꯞꯇꯅꯦ ꯑꯩꯅ ꯂꯩꯔꯛꯏꯁꯦ꯫ ꯑꯣ꯫ ꯑꯩꯗꯤ ꯑꯩꯈꯣꯏ ꯄꯗꯥ ꯐꯖꯕ ꯈꯜꯂꯨꯅꯤ ꯍꯥꯏ, ꯃꯥꯏ ꯐꯨꯔꯤꯠ ꯑꯣꯏ ꯂꯩꯔꯝꯃꯦ꯫ ꯁꯃꯨꯗ꯭ꯔ ꯃꯄꯥꯟꯗ ꯆꯠꯇꯣꯔꯤꯕꯅꯤ ꯂꯤꯠꯂꯒ꯫ ꯌꯥꯏ꯫ ꯗꯦꯜꯂꯤꯗ ꯁꯃꯨꯗ꯭ꯔ ꯌꯥꯝ ꯂꯩ꯫ ꯁꯤꯃꯒ꯫ ꯋꯥ꯫ ꯑꯩꯅ ꯅꯩꯈ꯭ꯔꯦ꯫ ꯈꯨꯗꯥꯡ ꯆꯣꯟꯕꯤ ꯈꯜꯂꯤꯁꯦ ꯀꯩꯒꯤꯅꯣ ꯈꯪꯕ꯭ꯔꯥ? ꯀꯨꯆꯨ ꯃꯨꯁꯟꯗꯅꯕ꯫ ꯑꯗꯩ ꯁꯤꯒꯤ ꯀꯀꯥꯅ ꯁꯟꯁꯀ꯭ꯔꯤꯟ ꯂꯩꯕꯤꯌꯣ ꯌꯥꯗꯦ, ꯃꯥꯏ ꯇꯩꯅꯕ ꯆꯨꯞꯈꯛ ꯇꯦꯟꯕ ꯑꯃꯈꯛ ꯂꯩ꯫ ꯑꯗꯨꯅ ꯈꯨꯠ ꯑꯗꯣ ꯑꯩ ꯇꯩꯅꯕ ꯑꯗꯨꯝ ꯇꯦꯟꯕꯗꯣ ꯑꯩ ꯅꯉꯣꯟꯗ ꯀꯨꯏꯅ ꯁꯤꯖꯤꯟꯅꯧ, ꯆꯍꯤ 5-6 ꯁꯤꯖꯤꯟꯅꯧꯗꯤ ꯍꯥꯏꯗꯦꯗꯅ, ꯍꯟꯗꯛ ꯆꯍꯤ ꯈꯛꯇꯪ ꯆꯠꯍꯜꯂꯣ ꯍꯥꯏꯗ꯭ꯔꯣ? 50 ꯒ꯭ꯔꯥꯝꯒꯤꯗꯨꯅꯤꯀꯣ ꯃꯌꯥꯝ ꯃꯥ ꯉꯥꯡꯉꯤꯁꯦ꯫ 50 ꯒ꯭ꯔꯥꯝꯗꯣ ꯍꯟꯗꯛꯀꯤ 25 ꯑꯃ ꯁꯤꯖꯤꯟꯅꯔꯣ, ꯅꯣꯡꯃꯩꯒꯤ 25 ꯑꯃ ꯊꯝꯃꯣ꯫ ꯀꯞꯄꯨ ꯀꯞꯆꯅꯤꯡꯉꯦ꯫ ꯑꯩ ꯄꯨꯟꯁꯤꯗ ꯇꯧꯔꯛꯇꯕ ꯊꯕꯛꯅꯦ ꯃꯥꯅ ꯇꯧꯍꯜꯂꯤ ꯃꯌꯥꯝꯁꯦ꯫ ꯄꯨꯟꯁꯤ ꯑꯁꯤꯗꯤ ꯑꯅꯧ ꯑꯅꯧꯕ ꯃꯍꯥꯎ ꯇꯪꯒꯗꯕꯅꯤ ꯀꯩꯅꯣ꯫ ꯅꯪꯒꯤ ꯑꯅꯧꯕꯁꯦ ꯃꯍꯥꯎ ꯇꯪꯅꯤꯡꯗꯦ꯫ ꯅꯪꯒꯤ ꯑꯅꯧꯕꯁꯦ ꯐꯤꯕꯝ ꯑꯃ ꯁꯣꯛꯑꯦ꯫ ꯉꯁꯤꯗꯤ ꯁꯣꯄꯤꯡ ꯇꯧꯕꯗ ꯁꯤꯂꯥꯁꯦ ꯂꯦꯛꯊꯒꯦ ꯇꯧꯋꯦ ꯋꯥꯃꯟꯗꯅ꯫ ꯑꯗꯨꯕꯨ ꯃꯥ ꯐꯅ ꯋꯥꯏ ꯍꯥꯏꯔꯁꯨ ꯉꯁꯤꯗꯤ ꯍꯟꯕ ꯅꯥꯏꯗꯦ꯫ ꯁꯣꯔꯣ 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 ꯆꯤꯡꯉꯒ ꯑꯗꯨꯝ ꯍꯦꯛꯇ ꯆꯪꯈꯤ ꯈꯟꯕ꯫ ꯀꯥꯏ ꯂꯩꯈ꯭ꯔꯦ, ꯀꯥꯏ ꯂꯩꯈ꯭ꯔꯦ, ꯂꯩꯔꯝꯗ꯭ꯔꯦ ꯍꯦꯛꯇ ꯍꯥꯏꯔꯒ ꯍꯦꯛꯇ ꯆꯪꯕ, ꯍꯦꯛꯇ ꯂꯦꯞꯄꯒ ꯂꯩꯔꯕ ꯗꯨꯀꯥꯟ ꯃꯅꯥꯛꯇ꯫ ꯀꯔꯤ ꯋꯥꯏꯟ ꯃꯆꯨꯒ ꯍꯥꯏꯗ? ꯃꯤ ꯋꯥꯏꯟ ꯃꯆꯨꯒ ꯂꯩ ꯃꯥꯅꯦ꯫ ꯑꯃꯗꯨꯅ ꯉꯁꯪ ꯉꯥꯡꯗꯧ ꯃꯥꯜꯂꯦꯀꯣ꯫ ꯁꯤꯅ ꯃꯦꯔꯨꯟ꯫ ꯑꯁꯤ ꯋꯥꯏꯟ ꯃꯆꯨ꯫ ꯋꯥꯏꯟ ꯃꯆꯨ ꯍꯥꯏꯌꯦ ꯃꯣꯏꯅ꯫ ꯍꯥꯏꯌꯦ, ꯑꯩꯈꯣꯏꯅꯗꯤ ꯃꯦꯔꯨꯟ ꯍꯥꯏꯅ ꯆꯠꯂꯅꯤ꯫ ꯑꯩꯒꯤꯁꯨ ꯁꯦꯛꯃꯥꯏ ꯃꯆꯨ ꯑꯃ ꯂꯩꯔꯛꯑꯦ, ꯑꯟꯗ꯭ꯔꯣ ꯃꯆꯨ ꯑꯃꯒ꯫ ꯁꯤꯁꯤꯅ ꯈꯔ ꯊꯥꯏꯌꯦ ꯑꯩꯅ꯫ ꯁꯦꯠꯅꯤꯡꯉꯥꯏꯁꯤꯗꯤ ꯈꯔ ꯀꯛꯇꯕ ꯌꯥꯔꯣꯏ꯫ ꯑꯗꯨꯗꯤ ꯍꯥꯏꯗꯤ ꯃꯤ ꯈꯨꯗꯤꯡꯃꯛ ꯃꯥꯒꯤ ꯀꯩꯅꯣ ꯋꯥꯡ ꯈꯣꯠꯄꯒꯤ ꯈꯔ ꯈꯦꯠꯅꯕꯅꯤꯅ ꯈꯔ ꯂꯣꯏꯅꯃꯛ ꯁꯦꯝꯗꯣꯛꯇ ꯌꯥꯔꯣꯏ꯫ ꯆꯠꯊꯣꯛꯄꯗ ꯈꯣꯡꯒ꯭ꯔꯥꯎꯗꯣ꯫ ꯑꯁ, ꯌꯥꯝ ꯍꯩꯔꯦ ꯊꯣꯏꯊꯣꯏ, ꯊꯣꯏꯊꯣꯏꯅ ꯐꯨꯔꯤꯠꯇꯨ ꯑꯁ ꯐꯖꯅ ꯊꯨꯞꯄꯦ꯫ ꯑꯩꯅ ꯊꯝꯃꯦ꯫ ꯉꯁꯤ ꯑꯌꯥꯝꯕ ꯖꯦꯁꯤꯒꯤ ꯗ꯭ꯔꯦꯁ ꯂꯩꯕ ꯑꯣꯏꯅ ꯆꯠꯂꯨꯕꯅꯤꯗ꯫ ꯑꯉꯥꯡꯒꯤ ꯌꯨꯅꯤꯐꯣꯔꯝ ꯂꯩꯁꯦ, ꯑꯉꯥꯡꯒꯤ ꯌꯨꯅꯤꯐꯣꯔꯝ ꯂꯩꯁꯦꯅ ꯆꯠꯂꯦ, ꯑꯗꯨꯒ ꯂꯥꯁꯇ ꯑꯉꯥꯡ ꯑꯉꯥꯡ ꯍꯥꯏꯔꯒ ꯑꯉꯥꯡ ꯑꯆꯧꯕꯩ ꯉꯥꯛꯇ ꯂꯩ ꯂꯩꯕꯅꯤ ꯋꯥꯅꯤ꯫ ꯇꯨ ꯏꯆꯝ ꯇꯧꯔꯤꯁꯦ ꯌꯦꯡꯉꯣ꯫ ꯇꯨ ꯑꯩ ꯁꯨꯝ ꯍꯧꯖꯤꯛꯀꯥꯟꯗꯤ ꯁꯨꯝ ꯑꯩꯈꯣꯏ ꯗ꯭ꯔꯦꯁ ꯁꯦꯠꯂꯒ ꯁꯨꯝ ꯆꯠꯄꯗꯣ, ꯑꯗꯨꯗꯨꯒꯤ ꯑꯩꯅ ꯁꯤ ꯃꯌꯥꯝ ꯂꯨꯄꯥ 100 ꯈꯛꯇꯅꯤ꯫ ꯑꯗꯣ ꯑꯣꯜ ꯁ꯭ꯇꯣꯛꯀꯨꯝꯕ ꯍꯥꯏꯇꯥꯔꯦ ꯃꯣꯏꯁꯦ꯫ ꯑꯗꯨ ꯁꯤ ꯂꯨꯄꯥ 100 ꯈꯛꯇꯅꯤ ꯃꯌꯥꯝ꯫ ꯁꯦꯀꯦꯟ ꯍꯦꯟꯗꯤ ꯅꯠꯇꯦꯕꯀꯣ, ꯑꯣꯜ ꯁ꯭ꯇꯣꯛꯅꯦ ꯃꯣꯏꯁꯦ꯫ ꯑꯃ ꯈꯜꯂꯒ ꯁꯤꯃ ꯑꯃ ꯂꯩꯔꯛꯑꯦ꯫ ꯃꯃꯥꯗ ꯉꯥꯛꯇꯪ ꯎꯠꯍꯜꯂꯣ, ꯑꯗꯨꯒ ꯅꯪ ꯄꯥꯏꯌꯣꯕ꯫ ꯆꯞ ꯃꯥꯟꯅ ꯃꯥꯅꯦ꯫ ꯑꯩꯅ ꯁꯨꯝ ꯐꯅꯦꯛꯀꯨꯝꯕ ꯁꯦꯠꯄꯗꯗꯤ ꯁꯨꯃꯥꯏꯅ ꯇꯧꯕꯁꯤꯅ ꯐꯖꯔꯛꯑꯦꯕ꯫ ꯁꯤ ꯗꯣꯔꯃꯦꯠꯁꯤꯅ ꯑꯅꯤꯅꯦ꯫ ꯁꯤ ꯂꯨꯄꯥ 90 ꯂꯧꯔꯦ꯫ ꯂꯨꯄꯥ 40, 40꯫ 40, 40 ꯑꯅꯤꯁꯦ 90 ꯇꯥꯕ꯭ꯔꯥ? 80ꯅꯦ꯫ 80, 45꯫ ꯑꯣ꯫ 45꯫ ꯑꯍꯣꯡ ꯑꯆꯥꯎ ꯌꯦꯡꯉ ꯂꯩꯔꯦ꯫ ꯂꯨꯄꯥ 250 ꯅꯠꯇ꯭ꯔꯣ ꯁꯤ ꯍꯥꯏꯔꯛꯄꯗꯣ? ꯑꯩ ꯂꯨꯄꯥ 50 ꯄꯤꯒꯦ ꯍꯥꯏꯔꯝꯕꯗ 250 ꯄꯤꯌꯨ ꯍꯥꯏꯔꯛꯄ꯫ 250 ꯄꯤꯌꯨ ꯍꯥꯏꯕꯗꯨꯗ ꯁꯤꯂꯥꯅ 50 ꯄꯤꯒꯦ ꯆꯠꯈꯤꯕ ꯋꯥꯅꯦ ꯍꯜꯂꯒ꯫ ꯑꯩ ꯌꯥꯝ ꯇꯥꯅꯤꯡꯗ꯭ꯔꯕ꯫ ꯉꯔꯪ, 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 ꯉꯔꯪ꯫ ꯉꯥꯏꯍꯥꯛ ꯂꯩꯔꯒ ꯑꯃꯨꯛꯁꯨ ꯑꯃꯨꯛ ꯇꯥꯟꯅꯔꯛꯏꯌꯦ꯫ ꯑꯗꯨꯒ ꯈꯤꯇꯪ ꯇꯥꯒꯦ ꯍꯥꯏꯔꯤꯌꯦ꯫ ꯑꯗꯩꯗꯤ ꯑꯩꯅ ꯑꯃꯨꯛ ꯂꯨꯄꯥ 80 ꯄꯤꯔꯒꯦ, ꯈꯔ ꯍꯥꯞꯄꯒꯦ, ꯅꯨꯡꯉꯥꯏꯇ꯭ꯔꯦ ꯍꯥꯏꯕ꯫ ꯑꯌꯣꯟꯕꯒꯤ ꯃꯃꯜꯗꯗꯤ ꯁꯨꯍꯜꯂꯨꯗ ꯅꯨꯡꯉꯥꯏꯔꯛꯇ꯭ꯔꯕ꯫ ꯄꯣꯠꯁꯦ ꯍꯥꯏꯗꯤ ꯃꯃꯜꯁꯦ ꯃꯣꯏꯅ ꯃꯌꯥꯝ ꯃꯌꯥꯝ ꯍꯦꯟꯖꯜꯂꯦꯕꯨꯗꯤ ꯈꯪꯕ, ꯑꯗꯨ ꯑꯣꯏꯔꯒꯁꯨ ꯌꯥꯝ ꯍꯟꯊꯅ ꯍꯥꯏꯔꯨꯔꯒꯁꯨ ꯑꯃꯨꯛ ꯑꯩꯈꯣꯏꯁꯨ ꯑꯃꯨꯛ ꯅꯨꯡꯉꯥꯏꯔꯛꯇꯕ ꯌꯥꯎꯋꯦꯕ, ꯃꯣꯏꯁꯨ ꯑꯁꯤ ꯌꯣꯜꯂ ꯆꯥꯔꯅꯤ ꯈꯜꯂꯨꯕꯗꯀꯣ꯫ ꯑꯗꯨ ꯄꯨꯊꯣꯔꯛꯑꯣ꯫ ꯑꯗꯣ ꯁꯦꯛꯃꯥꯏ ꯃꯆꯨ ꯑꯃꯒ ꯑꯟꯗ꯭ꯔꯣ ꯃꯆꯨ ꯑꯃꯒꯅꯦ꯫ ꯃꯌꯥꯝ ꯃꯥꯏ ꯋꯥꯏꯟ ꯃꯆꯨ ꯂꯩꯒꯦꯅ ꯑꯩꯁꯨ ꯁꯦꯛꯃꯥꯏ ꯃꯆꯨ ꯑꯃꯒ ꯑꯟꯗ꯭ꯔꯣ ꯃꯆꯨ ꯑꯃꯒ ꯂꯩꯔꯦ꯫ ꯁꯦꯛꯃꯥꯏ ꯃꯆꯨꯁꯤꯅ ꯀꯔꯝꯕꯅꯣ? ꯁꯦꯛꯃꯥꯏ ꯃꯆꯨꯒ ꯑꯟꯗ꯭ꯔꯣ ꯃꯆꯨꯒꯁꯦ ꯀꯔꯝꯕꯅ ꯑꯣꯏꯍꯟꯅꯤꯡꯕ ꯑꯃ ꯑꯗꯨꯝ ꯑꯣꯏꯍꯜꯂꯣ, ꯀꯩꯝ ꯀꯥꯏꯗꯦ꯫ ꯁꯤ ꯑꯟꯗ꯭ꯔꯣ ꯑꯣꯏꯗꯧ ꯃꯥꯜꯂꯦ꯫ ꯑꯗꯨ ꯑꯟꯗ꯭ꯔꯣ, ꯑꯗꯨꯅ ꯆꯥꯟꯅꯔꯅꯤ ꯑꯟꯗ꯭ꯔꯣ꯫ ꯁꯤꯅ ꯁꯦꯛꯃꯥꯏ꯫ ꯑꯗꯨꯅ ꯁꯦꯛꯃꯥꯏ꯫ ꯍꯥꯏꯗꯤ ꯅꯪꯒꯤ ꯄꯣꯀꯦꯠ ꯄꯥꯟꯕꯤ ꯂꯩꯔꯝꯅꯤꯅꯀꯣ꯫ ꯁꯤꯒꯤ ꯑꯩꯒꯤ ꯁꯤ ꯂꯩ꯫ ꯑꯌꯨꯛ ꯅꯨꯡꯗꯥꯡ ꯁꯦꯠꯄꯩꯗꯤ ꯅꯨꯡꯉꯥꯏꯔꯅꯦꯕ꯫ ꯑꯁ꯭ꯋꯥꯏꯐꯥꯎ ꯑꯩꯈꯣꯏ ꯏꯟꯖꯥꯡ ꯅꯥꯄꯤ ꯂꯩ ꯊꯣꯛꯄꯗꯁꯨ, ꯆꯠꯄꯗꯁꯨ ꯑꯗꯨꯝ ꯁꯦꯠꯄ ꯌꯥꯔꯦ꯫ ꯁꯤꯅ ꯑꯩꯒꯤ ꯀꯣꯔꯗꯣꯏ꯫ ꯁꯤ ꯄꯥꯝꯖꯔꯦ ꯑꯩꯅ꯫ ꯑꯗꯨꯅ ꯐꯌꯦꯡ ꯃꯆꯨ ꯇꯥꯔꯦ꯫ ꯐꯌꯦꯡ ꯃꯆꯨ꯫ ꯑꯗꯨꯒ ꯍꯧꯖꯤꯛ ꯁꯤꯂꯥꯒꯤ ꯈꯣꯡꯒ꯭ꯔꯥꯎ ꯑꯅꯤ ꯑꯃꯃꯨꯛ ꯄꯨꯊꯣꯔꯛꯑꯦ꯫ ꯕ꯭ꯂꯦꯁꯤ, ꯑꯗꯨ ꯅꯪꯒꯤ ꯑꯣꯏꯔꯒꯦꯔꯣ? ꯀꯣꯛ ꯇꯨꯡꯗ ꯌꯩꯅꯤꯀꯣ꯫ ꯍꯧꯖꯤꯛ ꯑꯃꯨꯛ ꯂꯥꯏ ꯐꯗꯤꯕꯤꯅ ꯌꯩꯔꯦꯅ ꯑꯃꯨꯛ ꯁꯥꯎꯔꯛꯀꯅꯤ꯫ ꯃꯥꯏ ꯄꯣꯠ ꯌꯥꯝ ꯂꯩꯔꯛꯄꯩ ꯇꯥꯏꯞꯇ ꯂꯣꯏꯔꯕ ꯀꯩꯅꯣ? ꯀꯔꯤ ꯌꯥꯝꯗꯅꯤꯒꯦ? ꯕꯣꯔꯥ ꯑꯃꯁꯨ ꯂꯩꯔꯛꯏꯁꯤꯗꯤ, ꯕꯣꯔꯥꯗ ꯃꯌꯥꯝ ꯆꯟꯅꯕ ꯂꯩꯔꯛꯏꯅꯦ꯫ ꯁꯤ ꯕꯣꯔꯥꯁꯦ ꯂꯨꯄꯥ 150ꯗ꯫ ꯁꯤꯃꯗꯤ ꯌꯥꯝ ꯍꯣꯡꯉꯦ ꯈꯜꯂꯦ ꯑꯩꯅ ꯈꯟꯕꯗ꯫ ꯑꯩꯅ 120 ꯄꯤꯒꯦ ꯍꯥꯏꯕ ꯍꯅꯨꯕꯗꯣ꯫ ꯑꯗꯨꯗꯤ ꯍꯦꯟꯃꯟꯈ꯭ꯔꯦ, ꯅꯪꯁꯨ ꯋꯥꯈꯜ ꯈꯤꯇꯪ ꯈꯜꯂꯣ ꯍꯥꯏꯔꯦ꯫ ꯑꯗ ꯂꯥꯁꯇ 150ꯗ ꯂꯧꯔꯛꯑꯦ꯫ ꯆꯦꯟꯁꯤꯕꯨꯗꯤ ꯌꯥꯝ ꯑꯐꯕꯗꯤ ꯅꯠꯇꯦ꯫ ꯑꯁ, ꯀꯌꯥꯝ ꯐꯕ ꯄꯥꯜꯂꯛꯀꯗꯣꯏꯅꯣꯗ ꯁꯤꯅ? ꯑꯗꯨꯏꯁꯨ ꯁꯤ ꯄꯣꯠꯁꯤ ꯌꯥꯔꯦ ꯍꯥꯏꯕ꯫ ꯃꯌꯥꯝ, ꯁꯤꯁꯤꯅꯦ ꯑꯩꯈꯣꯏ ꯍꯧꯖꯤꯛ ꯂꯧꯔꯛꯏꯁꯦ꯫ ꯑꯗꯣ ꯁ꯭ꯋꯥꯏꯁꯤꯗ ꯂꯣꯏꯁꯤꯜꯂꯒꯦ꯫ ꯃꯊꯪ ꯑꯃꯨꯛ ꯃꯥꯔꯀꯦꯠ ꯑꯃꯨꯛ ꯆꯠꯄꯗ, ꯃꯊꯪꯒꯤ ꯕꯣꯔꯥ ꯑꯃꯃꯨꯛ ꯂꯩꯕ ꯆꯠꯄꯗ ꯑꯃꯨꯛ ꯎꯠꯂꯛꯑꯒꯦ꯫ ꯑꯗꯨꯗꯤ ꯃꯌꯥꯝ ꯕꯥꯏ꯫ ꯌꯥꯏꯐꯃꯤꯟꯅꯔꯁꯦ꯫ ꯃꯅꯤꯄꯨꯔ ꯏꯃꯥꯅ꯫ ꯃꯅꯤꯄꯨꯔ ꯏꯃꯥꯅ꯫ ꯀꯔꯤ? ꯃꯅꯤꯄꯨꯔ ꯏꯃꯥꯅ꯫ ꯀꯔꯤ ꯍꯥꯏꯕꯅꯣ? ꯍꯥꯏꯕ ꯅꯪ ꯍꯥꯏꯌꯣ꯫ ꯃꯅꯤꯄꯨꯔ ꯏꯃꯥꯅ꯫ ꯌꯥꯏꯐꯔꯦ꯫ ꯃꯅꯤꯄꯨꯔ ꯏꯃꯥꯅ꯫ ꯌꯥꯏꯐꯔꯦ, ꯌꯥꯔꯦ꯫ ꯃꯅꯤꯄꯨꯔ ꯏꯃꯥꯅ꯫ ꯌꯥꯏꯐꯔꯦ꯫